ꯑꯩꯅ ꯅꯪꯕꯨꯗꯤ ꯊꯃꯣꯏ ꯁꯦꯡꯅ ꯅꯨꯡꯁꯤꯖꯈꯤꯕꯅꯤ, ꯑꯗꯨꯒ ꯅꯪꯅ ꯏꯐꯝꯗ ꯑꯗꯨꯛ ꯆꯥꯎꯅ ꯃꯤꯅꯝꯕ ꯑꯩ ꯄꯦꯟꯗꯦ, ꯌꯥꯝ ꯄꯦꯟꯗꯦ꯫ ꯑꯩ ꯅꯪꯕꯨꯗꯤ ꯌꯥꯝ ꯋꯥꯔꯧꯏ꯫ ꯅꯨꯃꯤꯠꯇꯨꯗ ꯑꯩꯅ ꯀꯌꯥꯗ ꯀꯞꯆꯈꯤꯕ, ꯁꯤꯟꯊꯔꯛꯂꯤꯕ ꯃꯤꯂꯨ ꯄꯤꯔꯥꯡ ꯃꯥꯅ ꯏꯐꯝꯗ ꯉꯥꯡꯂꯝꯕꯁꯤꯡꯗꯨꯒꯤꯗꯤ ꯅꯠꯇꯦ꯫ ꯑꯩꯅ ꯑꯩꯒꯤ ꯅꯨꯡꯁꯤꯖꯕꯕꯨ ꯀꯌꯥꯗ ꯋꯥꯍꯜꯂꯤꯕ ꯈꯟꯕꯗ ꯑꯩꯒꯤ ꯃꯤꯂꯨ ꯄꯤꯔꯥꯡ ꯈꯥꯡꯕ ꯌꯥꯈꯤꯗꯕꯅꯤ꯫ ꯑꯩꯕꯨ ꯅꯤꯡꯖꯕꯅ ꯃꯥꯒꯤ ꯂꯥꯏꯅꯤꯡ ꯑꯣꯏꯖꯕ, ꯑꯩꯕꯨ ꯁꯦꯟꯅꯖꯕꯅ ꯃꯥꯒꯤ ꯃꯊꯧ ꯑꯣꯏꯖꯕ, ꯃꯍꯥꯛꯄꯨ ꯑꯩꯅ ꯀꯌꯥꯗ ꯑꯣꯠꯂꯤꯕ ꯈꯜꯂꯨꯕꯗ ꯑꯩꯅ ꯄꯦꯟꯅ ꯀꯞꯆꯈꯤꯕꯅꯤ꯫ ꯅꯨꯡꯁꯤꯕ ꯅꯪꯅ ꯑꯩꯕꯨ ꯑꯗꯨꯛ ꯂꯥꯟꯅ ꯂꯧꯔꯤꯕ ꯀꯔꯤꯒꯤꯅꯣ? ꯑꯩꯅ ꯅꯪꯕꯨ ꯀꯔꯤꯁꯨ ꯃꯤꯔꯥꯏꯈꯤꯕ ꯂꯩꯇꯤꯌꯦ, ꯊꯥꯗꯣꯛꯀꯦ ꯈꯟꯈꯤꯕꯁꯨ ꯂꯩꯇꯦ꯫ ꯀꯔꯤ ꯊꯣꯛꯀꯅꯤ ꯈꯟꯊꯕ ꯉꯝꯗꯕ ꯑꯄꯪꯕꯤ ꯊꯃꯣꯏꯁꯤꯅ ꯄꯨꯝꯅꯃꯛ ꯊꯣꯛꯍꯟꯕꯅꯤ꯫ ꯑꯩꯒꯤ ꯅꯨꯡꯁꯤꯕꯕꯨ ꯍꯜꯂꯛꯈꯤꯅꯤ ꯈꯟꯗꯨꯅ ꯉꯁꯤꯁꯨ ꯉꯥꯏꯔꯤꯌꯦ, ꯄꯨꯟꯁꯤ ꯆꯨꯞꯄ ꯑꯗꯨꯃꯛ ꯉꯥꯏꯈꯤꯒꯅꯤꯌꯦ꯫